ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯂꯩꯉꯥꯛꯀꯤ ꯂꯝꯗ ꯅꯤꯌꯣꯝ ꯂꯥꯟꯅ ꯄꯇꯥ ꯄꯤꯊꯣꯛꯂꯝꯕꯗ ꯍꯛꯊꯦꯡꯅꯅ ꯆꯦꯟꯅꯕ ꯃꯤꯑꯣꯏ ꯃꯉꯥ ꯄꯨꯂꯤꯁꯅ ꯐꯥꯒꯠꯈꯤꯕ, ꯃꯥꯂꯦꯝꯒꯤ ꯅꯨꯄꯤꯒꯤ ꯅꯨꯃꯤꯠ ꯊꯧꯔꯝ ꯃꯅꯤꯄꯨꯔꯗꯁꯨ ꯄꯥꯡꯊꯣꯛꯅꯈꯤꯕ, ꯀꯨꯝꯁꯤ ꯆꯍꯤꯒꯤ ꯃꯦꯇ꯭ꯔꯤꯛ ꯄꯔꯤꯈ꯭ꯌꯥꯗ ꯑꯑꯣꯟꯕ ꯈꯔ ꯎꯕ ꯐꯪꯂꯒꯅꯤ ꯍꯥꯏꯕ ꯕꯣꯔꯗꯀꯤ ꯆꯤꯌꯥꯔꯃꯦꯟꯒꯤ ꯋꯥꯐꯝ, ꯑꯦꯛ ꯚꯥꯔꯠ ꯁ꯭ꯔꯦꯁꯊ ꯚꯥꯔꯠ ꯌꯨꯕ ꯁꯪꯒꯝꯒꯤ ꯃꯈꯥꯗ ꯅꯍꯥꯁꯤꯡꯒꯤ ꯑꯦꯛꯁꯄꯣꯖꯔ ꯈꯣꯡꯆꯠ ꯃꯨꯈ꯭ꯌ ꯃꯟꯇ꯭ꯔꯤꯅ ꯂꯝꯊꯥꯈꯤꯕ, ꯀꯨꯝꯁꯤ ꯆꯍꯤꯒꯤ ꯌꯥꯎꯁꯪ ꯀꯨꯝꯍꯩ ꯑꯃꯁꯨꯡ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤ ꯁꯔꯨꯛ ꯑꯃ ꯑꯣꯏꯅ ꯖꯤꯔꯤꯕꯥꯝ ꯖꯤꯂꯥꯒꯤ ꯄꯥꯎꯗꯝꯗ ꯑꯩꯈꯣꯏꯒꯤ ꯖꯤꯔꯤꯕꯥꯝ ꯄꯥꯎꯃꯤ ꯉꯥꯊꯦꯝ ꯕꯤꯁ꯭ꯋꯖꯤꯠꯅ ꯖꯤꯂꯥ ꯑꯗꯨꯒꯤ ꯀꯦꯁ꯭ꯌꯨ ꯅꯠ ꯗꯤꯕꯦꯂꯞꯃꯦꯟꯠ ꯑꯣꯐꯤꯁꯀꯤ ꯑꯦꯁꯤꯁꯇꯦꯟꯠ ꯍꯣꯔꯇꯤꯀꯜꯆꯔ ꯏꯟꯁꯄꯦꯛꯇꯔ ꯑꯃꯁꯨꯡ ꯕꯦꯅꯤꯐꯤꯁꯔꯤꯒ ꯎꯅꯕꯒꯤ ꯄꯥꯎꯗꯝ꯫ ꯂꯩꯉꯥꯛꯀꯤ ꯂꯝꯗ ꯅꯤꯌꯣꯝ ꯂꯥꯟꯅ ꯄꯇꯥ ꯄꯤꯊꯣꯛꯂꯝꯕꯗ ꯍꯛꯊꯦꯡꯅꯅ ꯆꯦꯟꯅꯕ ꯃꯤꯑꯣꯏ ꯃꯉꯥ ꯄꯨꯂꯤꯁꯅ ꯐꯥꯔꯦ꯫ ꯏꯝꯐꯥꯜ ꯏꯁ꯭ꯠ ꯖꯤꯂꯥꯒꯤ ꯗꯤꯄꯨꯇꯤ ꯀꯃꯤꯁꯅꯔ ꯈꯨꯃꯟꯊꯦꯝ ꯗꯥꯏꯅꯥꯅ ꯅꯣꯡꯃꯥꯏꯖꯤꯡ ꯅꯨꯃꯤꯠꯇ ꯄꯥꯡꯊꯣꯛꯈꯤꯕ ꯄꯥꯎꯒꯤ ꯃꯤꯐꯝ ꯑꯃꯗ ꯍꯥꯏ, ꯐꯥꯔꯕ ꯃꯤꯑꯣꯏ ꯃꯉꯥ ꯑꯗꯨꯗꯤ ꯑꯁꯥꯕ ꯄꯇꯥ ꯄꯤꯔꯝꯕ ꯃꯇꯝꯗꯨꯒꯤ SDC ꯑꯃ, ꯁꯕ ꯔꯦꯖꯤꯁꯇ꯭ꯔꯥꯔ ꯑꯃ, LDC ꯑꯃ ꯑꯃꯗꯤ ꯁꯥꯔꯀꯜ ꯃꯟꯗꯜ ꯑꯅꯤꯅꯤ꯫ ꯃꯈꯣꯏ ꯍꯧꯖꯤꯛ ꯄꯨꯂꯤꯁ ꯀꯁꯇꯗꯤꯗ ꯔꯤꯃꯥꯟ ꯂꯧꯊꯗꯨꯅ ꯊꯝꯂꯤ꯫ ꯁ꯭ꯔꯤꯃꯇꯤ ꯗꯥꯏꯅꯥꯅ ꯍꯥꯏ, ꯃꯈꯣꯏꯒꯤ ꯃꯊꯛꯇ ꯑꯥꯏꯟꯒꯤ ꯆꯞ ꯆꯥꯕ ꯊꯕꯛ ꯂꯧꯈꯠꯀꯅꯤ꯫ ꯑꯩꯈꯣꯏꯒꯤ ꯁ꯭ꯇꯦꯠ ꯂꯦꯟ ꯍꯥꯏꯅ ꯂꯩꯔꯝꯕ ꯂꯝ ꯑꯃꯕꯨ ꯑꯦꯛꯖꯥꯃꯤꯟ ꯇꯧꯗꯕꯤꯗ ꯀꯅꯥꯒꯨꯝꯕ ꯑꯃꯒꯤ ꯃꯃꯤꯡ ꯆꯪꯁꯤꯜꯂꯝꯃꯒ, ꯑꯗꯨꯒꯤꯗꯃꯛꯇ ꯑꯩꯈꯣꯏꯒꯤ ꯑꯣꯐꯤꯁꯤꯌꯦꯜꯁ ꯈꯔ ꯆꯦꯟꯅꯔꯤꯕ ꯃꯇꯝ ꯑꯗꯨꯒꯤ SDC ꯑꯃꯗꯤ ꯃꯍꯥꯛꯀꯤ ꯀꯟꯁꯔꯟ ꯑꯣꯐꯤꯁꯤꯌꯦꯜꯁꯤꯡ ꯑꯩꯈꯣꯏꯅ ꯄꯨꯂꯤꯁꯇ ꯂꯤꯒꯦꯜ ꯄ꯭ꯔꯣꯁꯤꯗꯤꯡ ꯂꯧꯈꯠꯄꯤꯅꯕ ꯍꯥꯏꯅ ꯀꯝꯄ꯭ꯂꯦꯟ ꯑꯃ ꯊꯥꯖꯩ꯫ ꯍꯥꯏꯔꯤꯕ ꯃ꯭ꯌꯨꯇꯦꯁꯟ ꯑꯁꯤꯅ ꯃꯔꯝ ꯑꯣꯏꯔꯒ ꯃꯊꯪ ꯁꯦꯝ ꯂꯝ ꯑꯁꯤ ꯒꯤꯐ ꯗꯤꯗ ꯃꯌꯥꯝ ꯑꯃ, ꯇ꯭ꯔꯥꯟꯖꯦꯛꯁꯟ ꯃꯌꯥꯝ ꯑꯃ ꯇꯧꯔꯝꯕ ꯃꯊꯪ ꯃꯊꯪ꯫ ꯁꯤꯗ ꯑꯩꯍꯥꯛꯅ ꯃꯌꯥꯝꯗ ꯍꯥꯏꯖꯅꯤꯡꯕꯗꯤ, ꯒꯣꯔꯃꯦꯟꯠꯀꯤ ꯂꯩꯔꯤꯕ ꯑꯦꯛ, ꯔꯨꯜ ꯑꯃꯗꯤ ꯅꯤꯌꯝꯁꯤꯡꯒꯤ ꯋꯥꯡꯃꯗ ꯒꯣꯔꯃꯦꯟꯠ ꯑꯣꯐꯤꯁꯤꯌꯦꯜꯅ ꯊꯕꯛ ꯇꯧꯕꯤꯔꯒꯗꯤ ꯒꯣꯔꯃꯦꯟꯠꯅ ꯑꯝꯇ ꯁ꯭ꯄꯦꯌꯔ ꯇꯧꯔꯣꯏ ꯍꯥꯏꯕꯗꯨꯃꯅꯤ꯫ ꯄꯕ꯭ꯂꯤꯛꯅꯁꯨ ꯑꯦꯋꯦꯔ ꯑꯣꯏꯕꯤꯔꯒ ꯆꯠꯅꯔꯤꯕ ꯃꯇꯝꯗꯨꯒꯤ ꯑꯦꯛ, ꯔꯨꯜ ꯑꯁꯤ ꯁ꯭ꯇꯦꯟꯗꯤꯡ ꯑꯣꯔꯗꯔ ꯅꯠꯇ꯭ꯔꯒ OMꯁꯤꯡ ꯑꯁꯤꯁꯨ ꯐꯖꯅ ꯈꯪꯕꯤꯔꯒ ꯑꯦꯄ꯭ꯂꯤꯀꯦꯁꯟ ꯊꯥꯕꯤꯌꯨ꯫ ꯁꯤꯗ ꯆꯦꯟꯅꯕꯁꯤꯡ ꯑꯁꯤ ꯑꯩꯈꯣꯏ ꯁ꯭ꯇ꯭ꯔꯤꯛ ꯑꯦꯛꯁꯟ ꯂꯧꯖꯒꯅꯤ꯫ ꯃꯥꯂꯦꯝꯒꯤ ꯃꯐꯝ ꯁꯤꯟꯕ ꯊꯨꯡꯅ ꯃꯥꯂꯦꯝꯒꯤ ꯅꯨꯄꯤꯒꯤ ꯅꯨꯃꯤꯠ ꯌꯨꯝꯁꯀꯩꯁ ꯅꯨꯃꯤꯠꯇ ꯄꯥꯡꯊꯣꯛꯅꯈꯤ꯫ ꯅꯨꯄꯤꯁꯤꯡꯒꯤ ꯍꯛ ꯐꯪꯍꯟꯅꯕ, ꯅꯨꯄꯥ ꯅꯨꯄꯤ ꯊꯣꯡ ꯃꯥꯟꯅꯍꯟꯅꯕ ꯑꯃꯁꯨꯡ ꯅꯨꯄꯤꯁꯤꯡꯒꯤ ꯃꯥꯌꯣꯛꯇ ꯃꯤꯑꯣꯠ ꯃꯤꯅꯩ ꯆꯠꯊꯕ ꯊꯤꯡꯅꯕꯒꯤ ꯄꯥꯟꯗꯝꯗ ꯌꯨꯅꯥꯏꯇꯦꯗ ꯅꯦꯁꯟꯁꯅ ꯏꯪ ꯀꯨꯝꯖꯥ 1975ꯒꯤ ꯃꯥꯔꯆ 8ꯗꯒꯤ ꯃꯥꯂꯦꯝꯒꯤ ꯅꯨꯄꯤꯒꯤ ꯅꯨꯃꯤꯠ ꯄꯥꯡꯊꯣꯛꯇꯨꯅ ꯂꯥꯛꯂꯤ꯫ ꯄꯥꯂꯟ ꯅꯨꯃꯤꯠ ꯑꯁꯤꯒꯤ ꯀꯨꯝꯁꯤ ꯆꯍꯤꯒꯤ ꯊꯤꯝꯗꯤ "Digit All, Innovation and Technology for Gender Equality" ꯍꯥꯏꯕꯁꯤꯅꯤ꯫ ꯃꯥꯂꯦꯝꯒꯤ ꯅꯨꯄꯤꯒꯤ ꯅꯨꯃꯤꯠꯀ ꯃꯔꯤ ꯂꯩꯅꯅ ꯑꯀꯥꯁꯕꯥꯅꯤ ꯏꯝꯐꯥꯜꯒꯤ ꯏ-ꯄꯥꯎ ꯀꯥꯡꯕꯨꯒ ꯑꯈꯟꯅꯅ ꯎꯅꯕꯗ ꯃꯅꯤꯄꯨꯔꯒꯤꯇ ꯅꯠꯇꯅ ꯚꯥꯔꯠꯀꯤ ꯃꯤꯡꯆꯠ ꯀꯌꯥ ꯄꯨꯔꯛꯈ꯭ꯔꯕꯤ ꯁꯛꯅꯥꯏꯔꯕꯤ ꯋꯦꯠꯂꯤꯐꯇꯔ ꯁꯥꯏꯈꯣꯝ ꯃꯤꯔꯥꯕꯥꯏ ꯆꯅꯨꯅ ꯍꯥꯏ, ꯄꯨꯟꯁꯤꯒꯤ ꯄꯥꯟꯗꯝ ꯑꯃ ꯐꯪꯅꯕ ꯍꯣꯠꯅꯕꯗ ꯑꯈꯥꯡ ꯀꯟꯕ ꯑꯃꯁꯨꯡ ꯊꯧꯅꯥ ꯂꯩꯕꯒ ꯂꯣꯏꯅꯅ ꯅꯨꯄꯤ ꯑꯣꯏꯕꯤꯁꯤꯡꯅ ꯀꯟꯅ ꯍꯣꯠꯅꯒꯗꯕꯅꯤ꯫ ꯃꯌꯥꯝ ꯄꯨꯝꯅꯃꯛꯄꯨ ꯁꯥꯏꯈꯣꯝ ꯃꯤꯔꯥꯕꯥꯏ ꯆꯅꯨꯅ ꯏꯀꯣꯛ ꯅꯣꯟꯅ ꯈꯨꯔꯨꯝꯖꯔꯤ꯫ ꯃꯅꯤꯄꯨꯔꯗ ꯂꯩꯔꯤꯕ ꯅꯤꯉꯣꯜ ꯈꯨꯗꯤꯡꯃꯛꯄꯨ ꯋꯨꯃꯦꯟꯁ ꯗꯦꯅ ꯂꯥꯛꯄꯁꯤꯗ ꯌꯥꯏꯐ ꯃꯪꯒꯣꯜ ꯄꯤꯖꯔꯤ꯫ Happy Women's Day! ꯁꯥꯟꯅ ꯈꯣꯠꯅꯕ ꯍꯥꯏꯕꯁꯤ ꯊꯧꯅꯥ ꯂꯤꯡꯖꯦꯜ ꯂꯩꯇꯕ ꯌꯥꯗꯦ꯫ ꯅꯤꯡꯖꯔꯤꯕ ꯃꯪꯂꯥꯟ ꯑꯗꯨꯕꯨ ꯃꯪꯐꯥꯎꯅꯍꯟꯒꯦꯅ ꯈꯜꯂꯕꯗꯤ ꯑꯈꯥꯡ ꯀꯟꯕ ꯇꯥꯏ, ꯊꯧꯅꯥ ꯂꯩꯕ ꯇꯥꯏ꯫ ꯑꯗꯨꯅ ꯃꯅꯤꯄꯨꯔꯗ ꯂꯩꯔꯤꯕ ꯅꯤꯉꯣꯜ ꯈꯨꯗꯤꯡꯃꯛ, ꯍꯧꯒꯠꯂꯛꯂꯤꯕ ꯁꯥꯇ꯭ꯔ ꯅꯍꯥꯔꯣꯜꯁꯤꯡ ꯈꯨꯗꯤꯡꯃꯛꯇꯁꯨ ꯑꯩ ꯅꯪꯅ ꯅꯪꯅ ꯑꯄꯥꯝꯕ ꯂꯝꯕꯤꯗ ꯆꯠꯂꯒ ꯑꯩꯈꯣꯏ ꯊꯧꯅꯥ ꯐꯅ, ꯈꯥꯡꯕ ꯀꯟꯅ ꯍꯣꯠꯅꯗꯨꯅ ꯃꯅꯤꯄꯨꯔ ꯏꯃꯥꯒꯤ ꯃꯤꯡꯁꯤꯕꯨ ꯍꯦꯟꯅ ꯋꯥꯡꯅ ꯊꯥꯡꯒꯠꯄ ꯑꯣꯏꯃꯤꯟꯅꯁꯤ ꯍꯥꯏꯗꯨꯅ ꯍꯥꯏꯖꯔꯤ꯫ ꯕꯣꯔꯗ ꯑꯣꯐ ꯁꯦꯀꯦꯟꯗꯔꯤ ꯑꯦꯗꯨꯀꯦꯁꯟ ꯃꯅꯤꯄꯨꯔꯅ ꯂꯧꯕ ꯀ꯭ꯂꯥꯁ 10ꯒꯤ ꯄꯔꯤꯈ꯭ꯌꯥ ꯊꯥ ꯑꯁꯤꯒꯤ 16ꯇꯒꯤ ꯍꯧꯔꯒꯅꯤ꯫ ꯄꯔꯤꯈ꯭ꯌꯥ ꯑꯁꯤꯒꯤ ꯃꯇꯥꯡꯗ ꯋꯥꯐꯝ ꯀꯌꯥꯃꯔꯨꯝ ꯐꯣꯡꯗꯣꯛꯂꯗꯨꯅ ꯕꯣꯔꯗꯀꯤ ꯆꯦꯌꯔꯃꯦꯟ ꯑꯈꯥꯝ ꯖꯣꯏꯀꯨꯃꯥꯔꯅ ꯍꯥꯏ, ꯊꯥ ꯑꯁꯤꯒꯤ 16ꯇꯒꯤ ꯑꯦꯄ꯭ꯔꯤꯜ 3 ꯐꯥꯎꯕ ꯆꯠꯊꯒꯗꯧꯔꯤꯕ ꯃꯦꯇ꯭ꯔꯤꯛ ꯄꯔꯤꯈ꯭ꯌꯥ ꯍꯥꯏꯅ ꯈꯪꯅꯔꯤꯕ ꯀ꯭ꯂꯥꯁ 10 ꯄꯔꯤꯈ꯭ꯌꯥ ꯑꯁꯤꯗ ꯄꯨꯟꯅ ꯃꯍꯩꯔꯣꯏ 35,127ꯅ ꯄꯔꯤꯈ꯭ꯌꯥ ꯊꯥꯒꯅꯤ꯫ ꯃꯍꯩꯔꯣꯏꯁꯤꯡꯅ ꯄꯔꯤꯈ꯭ꯌꯥ ꯊꯥꯕ ꯂꯥꯛꯄ ꯃꯇꯝꯗ ꯃꯈꯣꯏꯒꯤ ꯑꯦꯗꯃꯤꯠ ꯀꯥꯔꯗ ꯑꯗꯨ ꯃꯔꯤ ꯂꯩꯅꯕ ꯍꯦꯗ ꯃꯥꯁꯇꯔ ꯅꯠꯇ꯭ꯔꯒ ꯄ꯭ꯔꯤꯟꯁꯤꯄꯥꯜꯁꯤꯡꯅ ꯁꯥꯏꯟ ꯇꯧꯒꯗꯕꯅꯤ꯫ ꯃꯍꯩꯔꯣꯏꯁꯤꯡꯅ ꯄꯔꯤꯈ꯭ꯌꯥ ꯁꯦꯟꯇꯔꯁꯤꯡꯗ ꯄꯨꯡ 8ꯗ ꯌꯧꯔꯛꯀꯗꯕꯅꯤ꯫ ꯃꯈꯣꯏꯕꯨ ꯕꯣꯗꯤ ꯁꯔꯆ ꯇꯧꯔꯕ ꯃꯇꯨꯡ ꯄꯨꯡ 8:30 ꯇꯥꯕ ꯃꯇꯝꯗ ꯃꯈꯣꯏ ꯃꯈꯣꯏꯒꯤ ꯔꯨꯝꯁꯤꯡꯗ ꯆꯪꯍꯟꯒꯅꯤ꯫ ꯄꯨꯡ 9ꯗꯒꯤ ꯍꯧꯒꯗꯧꯔꯤꯕ ꯄꯔꯤꯈ꯭ꯌꯥ ꯑꯁꯤꯗ ꯃꯍꯩꯔꯣꯏꯁꯤꯡꯅ ꯃꯤꯅꯤꯠ 10 ꯆꯣꯟꯊꯅ ꯌꯧꯔꯛꯂꯕꯗꯤ ꯃꯈꯣꯏ ꯄꯔꯤꯈ꯭ꯌꯥ ꯊꯥꯍꯜꯂꯣꯏ꯫ ꯄꯔꯤꯈꯥ ꯊꯥꯒꯗꯕ ꯃꯍꯩꯔꯣꯏꯁꯤꯡꯅ ꯑꯦꯗꯃꯤꯠ ꯀꯥꯔꯗ ꯄꯥꯏꯔꯒ ꯄꯔꯤꯈꯥ ꯊꯥꯕ ꯂꯥꯛꯄꯤꯒꯗꯕꯅꯤ꯫ ꯂꯣꯏꯅꯅ ꯄꯔꯤꯈꯥ ꯄꯥꯡꯊꯣꯛꯀꯗꯕ ꯃꯐꯝ ꯑꯗꯨꯒꯤ OCꯒꯤ ꯂꯨꯆꯤꯡ ꯃꯈꯥꯗ ꯄꯔꯤꯈꯥ ꯊꯥꯕ ꯂꯥꯛꯄ ꯃꯍꯩꯔꯣꯏꯁꯤꯡꯕꯨ ꯁ꯭ꯀꯨꯜꯒꯤ ꯀꯦꯝꯄꯁ ꯃꯅꯨꯡꯗ ꯑꯌꯨꯛꯀꯤ ꯄꯨꯡ 8 ꯇꯥꯔꯛꯄ ꯃꯇꯝꯗ ꯁꯥꯇ꯭ꯔꯗꯨꯒꯤ ꯕꯣꯗꯤ ꯁꯔꯆ ꯇꯧꯔꯕ ꯃꯇꯨꯡꯗ ꯊꯥꯖꯤꯟꯕꯤꯒꯗꯕꯅꯤ꯫ ꯑꯌꯨꯛ ꯄꯨꯡ 9ꯗ ꯍꯧꯒꯗꯕ ꯄꯔꯤꯈꯥ ꯑꯗꯨ ꯄꯨꯡ 9 ꯃꯤꯅꯤꯠ 10 ꯇꯥꯈ꯭ꯔꯕꯗꯤ ꯃꯍꯩꯔꯣꯏ ꯑꯃꯠꯇ ꯆꯪꯍꯟꯕꯤꯔꯣꯏꯗꯕꯅꯤ꯫ ꯑꯗꯨꯒ ꯑꯉꯥꯡꯁꯤꯡꯅ ꯑꯩꯈꯣꯏꯒꯤ ꯃꯁꯥꯒꯤ ꯇꯧꯒꯗꯕ ꯉꯁꯥꯏꯒꯤ ꯑꯟꯁꯥꯔ ꯁ꯭ꯀ꯭ꯔꯤꯞꯁꯦ ꯑꯩꯈꯣꯏ ꯃꯃꯥꯡꯗ ꯑꯩꯈꯣꯏꯅ ꯊꯥꯒꯅꯤ, ꯐꯤꯖꯤꯛꯁꯀꯤ, ꯀꯦꯃꯤꯁꯇ꯭ꯔꯤꯒꯤ, ꯕꯥꯏꯑꯣꯂꯣꯖꯤꯒꯤ, ꯑꯗꯨ ꯁꯣꯁꯦꯜ ꯁꯥꯏꯟꯁꯇꯁꯨ ꯍꯤꯁꯇ꯭ꯔꯤꯒꯤ, ꯖꯣꯒ꯭ꯔꯥꯐꯤꯒꯤ, ꯑꯗꯨꯒ ꯁꯤꯚꯤꯛꯁ, ꯏꯀꯣꯅꯣꯃꯤꯛꯁꯀꯤ ꯍꯥꯏꯅ ꯊꯥꯒꯅꯤ꯫ ꯑꯗꯨꯅ ꯃꯥꯅ ꯃꯥꯅ ꯏꯅꯤꯡꯉꯤꯕ ꯑꯟꯁꯥꯔ ꯁ꯭ꯀ꯭ꯔꯤꯞꯇꯨ ꯄꯥꯏꯈꯠꯂꯒ ꯏꯕꯤꯕ ꯑꯁꯤ ꯁꯥꯇ꯭ꯔ ꯁꯥꯇ꯭ꯔꯤꯁꯤꯡꯁꯤꯗ ꯑꯄꯤꯜ ꯇꯧꯖꯔꯤ꯫ ꯑꯦꯛ ꯚꯥꯔꯠ ꯁ꯭ꯔꯦꯁꯊ ꯚꯥꯔꯠ ꯌꯨꯕ ꯁꯪꯒꯝꯒꯤ ꯃꯈꯥꯗ ꯔꯥꯖ꯭ꯌ ꯑꯁꯤꯒꯤ ꯅꯍꯥꯁꯤꯡꯒꯤ ꯑꯦꯛꯁꯄꯣꯖꯔ ꯈꯣꯡꯆꯠ ꯑꯃ ꯄꯟꯖꯥꯕꯀꯤꯗꯃꯛ ꯍꯧꯈꯤꯕ ꯅꯤꯡꯊꯧꯀꯥꯕ ꯅꯨꯃꯤꯠꯇ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯂꯝꯊꯥꯈꯤ꯫ ꯂꯝꯊꯥꯕꯒꯤ ꯊꯧꯔꯝꯗ ꯃꯨꯈ꯭ꯌ ꯃꯟꯇ꯭ꯔꯤꯅ ꯍꯥꯏ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯂꯝꯗꯝ ꯑꯃꯒ ꯂꯝꯗꯝ ꯑꯃꯒꯒꯤ ꯃꯤꯑꯣꯏꯁꯤꯡꯒꯤ ꯃꯔꯛꯇ ꯂꯩꯅꯔꯤꯕ ꯃꯔꯤ ꯍꯦꯟꯅ ꯆꯦꯠꯁꯤꯜꯍꯟꯅꯕ ꯄꯥꯟꯗꯝꯗ ꯄꯥꯏꯈꯠꯈꯤꯕ ꯑꯦꯛ ꯚꯥꯔꯠ ꯁ꯭ꯔꯦꯁꯊ ꯚꯥꯔꯠꯀꯤ ꯃꯈꯥꯗ ꯊꯧꯔꯥꯡ ꯑꯁꯤ ꯄꯥꯏꯈꯠꯄꯅꯤ꯫ ꯃꯍꯥꯛꯅ ꯍꯥꯏ, ꯄꯟꯖꯥꯕꯀꯤ ꯅꯍꯥꯁꯤꯡꯅ ꯑꯃꯨꯛ ꯃꯅꯤꯄꯨꯔꯗ ꯂꯥꯛꯇꯨꯅ ꯚꯥꯔꯠꯄꯨ ꯑꯃꯠꯇ ꯑꯣꯏꯕ ꯍꯥꯏꯕꯒꯤ ꯋꯥꯈꯜꯂꯣꯟꯗ ꯅꯍꯥꯁꯤꯡꯒꯤ ꯃꯔꯛꯇ ꯄꯥꯎ ꯐꯥꯎꯅꯍꯟꯒꯅꯤ꯫ ꯈꯣꯡꯆꯠ ꯑꯗꯨꯗ ꯃꯍꯩꯔꯣꯏ 30 ꯑꯃꯁꯨꯡ ꯑꯣꯖꯥ ꯑꯍꯨꯝ ꯌꯥꯎꯔꯤ꯫ ꯈꯣꯡꯆꯠ ꯑꯁꯤ ꯃꯅꯤꯄꯨꯔ ꯌꯨꯅꯤꯚꯔꯁꯤꯇꯤ ꯑꯃꯁꯨꯡ ꯁꯦꯟꯇ꯭ꯔꯦꯜ ꯌꯨꯅꯤꯚꯔꯁꯤꯇꯤ ꯄꯟꯖꯥꯕꯅ ꯄꯨꯟꯅ ꯁꯤꯟꯕꯅꯤ꯫ ꯄꯥꯔꯠꯁ ꯑꯣꯐ ꯏꯟꯗꯤꯌꯥꯗ ꯑꯩꯈꯣꯏꯒꯤ ꯅꯣꯔꯠ ꯏꯁꯁꯤ ꯁꯛ ꯈꯪꯗꯕꯒꯨꯝ ꯈꯪꯕꯒꯨꯝ, ꯑꯗꯒꯤ ꯍ꯭ꯌꯨꯃꯤꯂꯦꯁꯟ ꯇꯧꯏ, ꯗꯤꯁꯀ꯭ꯔꯤꯃꯤꯅꯦꯁꯟ ꯇꯧꯏ, ꯁꯣ ꯃꯦꯅꯤ ꯊꯤꯡꯁ꯫ ꯑꯗꯨꯒꯨꯝꯕ ꯃꯌꯥꯝꯗꯣ ꯎꯔꯀꯥꯟꯗ ꯏꯟꯗꯤꯌꯥꯒꯤ ꯃꯅꯨꯡꯗ ꯂꯩꯔꯤꯕ ꯄ꯭ꯔꯖꯥ ꯈꯨꯗꯤꯡꯃꯛꯁꯤ ꯑꯦꯛ ꯚꯥꯔꯠ ꯁ꯭ꯔꯦꯁꯊ ꯚꯥꯔꯠ ꯍꯥꯏꯗꯅ ꯑꯩꯈꯣꯏ ꯑꯃꯠꯇꯅꯤ ꯍꯥꯏꯕꯒꯤ ꯇꯤꯝ ꯇꯤꯝ ꯆꯠꯂꯒ ꯏꯟꯇꯔꯦꯛꯁꯟ ꯇꯧꯅꯕꯅꯤ꯫ ꯁꯤ ꯃꯅꯤꯄꯨꯔ ꯌꯨꯅꯤꯚꯔꯁꯤꯇꯤꯒꯤ ꯁꯤꯜꯂꯤꯕ ꯇꯤꯝꯁꯤ ꯆꯠꯂꯀꯥꯟꯗ ꯄꯟꯖꯥꯕꯇ ꯆꯠꯂꯒ ꯊꯨꯡꯉꯀꯥꯟꯗ ꯄꯟꯖꯥꯕꯀꯤ ꯇꯤꯝ ꯑꯃꯨꯛ ꯁꯤꯗ ꯂꯥꯛꯇꯣꯏꯅꯤ꯫ ꯅꯍꯥꯟ ꯇ꯭ꯔꯤꯄꯜ ITꯒꯤ ꯇꯤꯝ, ꯃꯍꯥꯔꯥꯁꯇ꯭ꯔꯒꯤ ꯇꯤꯝ ꯁꯤꯗ ꯂꯥꯛꯑꯝꯃꯦ꯫ ꯑꯗꯣ ꯃꯅꯤꯄꯨꯔꯒꯤ ꯇꯤꯝꯁꯨ ꯆꯠꯂꯤꯅꯤ꯫ ꯁꯨꯃꯥꯏꯅ ꯁ꯭ꯇꯦꯠ ꯀꯌꯥꯃꯨꯛ ꯂꯩꯔꯤꯁꯤꯒ ꯃꯅꯤꯄꯨꯔꯒꯤ ꯂꯩꯔꯤꯕ ꯃꯌꯥꯝꯁꯤꯒ ꯏꯟꯇꯔꯦꯛꯁꯟ ꯇꯧꯅꯅꯕ꯫ ꯃꯅꯤꯄꯨꯔꯗ ꯅꯨꯃꯤꯠ 5ꯅꯤ ꯆꯨꯞꯅ ꯆꯠꯊꯈꯤꯕ ꯌꯥꯎꯁꯪ ꯀꯨꯝꯍꯩ ꯃꯍꯧꯁꯥꯒꯤ ꯆꯠꯅꯕꯤ ꯑꯃꯁꯨꯡ ꯍꯔꯥꯎ ꯇꯌꯥꯝꯕꯒ ꯂꯣꯏꯅꯅ ꯂꯩꯕꯥꯛꯄꯣꯛꯄ ꯅꯨꯃꯤꯠꯇꯒꯤ ꯍꯧꯔꯒ ꯊꯥꯡꯖ ꯅꯨꯃꯤꯠꯇ ꯂꯣꯏꯁꯤꯟꯈꯤ꯫ ꯑꯍꯧꯕ ꯅꯨꯃꯤꯠꯇ ꯅꯨꯃꯤꯗꯥꯡꯋꯥꯏꯔꯝꯗ ꯂꯩꯀꯥꯏ ꯂꯩꯀꯥꯏꯒꯤ ꯂꯝꯄꯥꯛꯁꯤꯡꯗ ꯌꯥꯎꯁꯪ ꯃꯩ ꯊꯥꯗꯨꯅ ꯀꯨꯝꯍꯩ ꯑꯁꯤ ꯍꯧꯗꯣꯛꯈꯤ꯫ ꯌꯥꯎꯁꯪ ꯃꯩ ꯊꯥꯕ ꯍꯦꯛ ꯂꯣꯏꯈꯤꯕꯒ ꯑꯉꯥꯡꯁꯤꯡꯅ ꯅꯥꯀꯊꯦꯡ ꯆꯠꯄ ꯍꯧꯅꯈꯤ꯫ ꯂꯩꯀꯥꯏ ꯂꯩꯀꯥꯏꯁꯤꯡꯗ ꯑꯉꯥꯡꯁꯤꯡꯅ ꯌꯨꯝꯊꯣꯡ ꯌꯨꯝꯊꯣꯡ ꯆꯪꯗꯨꯅ ꯅꯥꯀꯊꯦꯡ ꯆꯠꯄꯅ ꯀꯨꯝꯍꯩ ꯑꯁꯤꯒꯤ ꯐꯖꯔꯕ ꯁꯛꯇꯝ ꯑꯣꯏꯈꯤ꯫ ꯇꯣꯉꯥꯟ ꯇꯣꯉꯥꯟꯕ ꯃꯐꯝ ꯀꯌꯥꯗ ꯂꯩꯀꯥꯏ ꯂꯩꯀꯥꯏꯒꯤ ꯀ꯭ꯂꯕꯁꯤꯡꯅ ꯁꯤꯟꯗꯨꯅ ꯌꯥꯎꯁꯪ ꯁ꯭ꯄꯣꯔꯠꯁꯀꯤ ꯊꯧꯔꯝꯁꯨ ꯃꯍꯧꯁꯥꯒꯨꯝꯅ ꯑꯗꯨꯃꯛ ꯄꯥꯡꯊꯣꯛꯅꯈꯤ꯫ ꯑꯍꯧꯕ ꯅꯨꯃꯤꯠꯀꯤ ꯑꯌꯨꯛꯇꯒꯤ ꯍꯧꯅ ꯁꯥꯟꯅꯔꯣꯏ ꯀꯌꯥꯅ ꯏꯝꯐꯥꯜꯒꯤ ꯑꯩꯇꯤꯍꯥꯁꯤꯛ ꯑꯣꯏꯔꯕ ꯀꯪꯂꯥꯗꯒꯤ ꯃꯩꯔꯥ ꯂꯧꯕ ꯂꯥꯛꯅꯈꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤ ꯁꯔꯨꯛ ꯑꯃ ꯑꯣꯏꯅ ꯖꯤꯔꯤꯕꯥꯝ ꯖꯤꯂꯥꯒꯤ ꯄꯥꯎꯗꯝꯗ ꯑꯩꯈꯣꯏꯒꯤ ꯖꯤꯔꯤꯕꯥꯝ ꯄꯥꯎꯃꯤ ꯉꯥꯊꯦꯝ ꯕꯤꯁ꯭ꯋꯖꯤꯠꯅ ꯖꯤꯂꯥ ꯑꯗꯨꯒꯤ ꯀꯦꯁ꯭ꯌꯨ ꯅꯠ ꯗꯤꯕꯦꯂꯞꯃꯦꯟꯠ ꯑꯣꯐꯤꯁꯀꯤ ꯑꯦꯁꯤꯁꯇꯦꯟꯠ ꯍꯣꯔꯇꯤꯀꯜꯆꯔ ꯏꯟꯁꯄꯦꯛꯇꯔ ꯑꯃꯁꯨꯡ ꯕꯦꯅꯤꯐꯤꯁꯔꯤꯒ ꯎꯅꯕꯒꯤ ꯄꯥꯎꯗꯝ꯫ ꯖꯤꯔꯤꯕꯥꯝ ꯃꯌꯣꯜꯗꯒꯤ ꯈꯥ ꯅꯣꯡꯄꯣꯛꯂꯣꯝꯗ ꯀꯤꯂꯣꯃꯤꯇꯔ 4 ꯔꯣꯝ ꯆꯠꯂꯒ ꯂꯩꯕ ꯕꯤꯙꯥꯟꯅꯒꯔ ꯍꯥꯏꯔꯤꯕ ꯈꯨꯡꯒꯪ ꯑꯁꯤꯒꯤ ꯃꯅꯨꯡ ꯆꯟꯅ ꯂꯩꯔꯤꯕ ꯀꯦꯁ꯭ꯌꯨ ꯅꯠ ꯗꯤꯕꯦꯂꯞꯃꯦꯟꯠ ꯑꯣꯐꯤꯁ ꯍꯥꯏꯕꯗꯤ ꯀꯥꯖꯨ ꯕꯗꯥꯝ ꯆꯥꯎꯈꯠ ꯊꯧꯔꯥꯡ ꯂꯣꯏꯁꯪꯒꯤ ꯑꯦꯁꯤꯁꯇꯦꯟꯠ ꯍꯣꯔꯇꯤꯀꯜꯆꯔ ꯏꯟꯁꯄꯦꯛꯇꯔ ꯀꯦ ꯙꯤꯔꯦꯟꯒ ꯎꯅꯗꯨꯅ ꯐꯥꯔꯝ ꯑꯁꯤꯒꯤ ꯍꯧꯖꯤꯛ ꯑꯣꯏꯔꯤꯕ ꯐꯤꯕꯝ, ꯍꯧꯖꯤꯛ ꯍꯧꯖꯤꯛꯅ ꯖꯤꯔꯤ ꯃꯤꯌꯥꯝꯒꯤꯗꯃꯛ ꯄꯥꯏꯈꯠꯂꯤꯕ ꯊꯕꯛ ꯊꯧꯔꯥꯡꯒꯤ ꯃꯇꯥꯡꯗ ꯎꯅꯗꯨꯅ ꯋꯥꯔꯤ ꯋꯥꯇꯥꯏ ꯁꯥꯕꯒꯤ ꯇꯥꯟꯖꯥ ꯑꯗꯨ ꯂꯧꯖꯔꯤ꯫ ꯃꯔꯨꯑꯣꯏꯅ ꯈꯪꯅꯤꯡꯂꯤꯕꯁꯤ ꯃꯇꯝ ꯑꯃꯗ ꯃꯁꯦꯛ ꯃꯉꯥꯜ ꯊꯣꯛꯅ ꯍꯤꯡꯂꯝꯕ ꯀꯦꯁ꯭ꯌꯨ ꯅꯠ ꯗꯤꯕꯦꯂꯞꯃꯦꯟꯠ ꯑꯣꯐꯤꯁ ꯑꯁꯤꯒꯤ ꯃꯇꯥꯡꯗ ꯈꯔꯗꯪ ꯍꯥꯏꯕꯤꯌꯨ꯫ ꯂꯣꯏꯅꯅ ꯍꯧꯖꯤꯛ ꯍꯧꯖꯤꯛ ꯄꯥꯏꯈꯠꯅꯕ ꯊꯧꯔꯥꯡ ꯇꯧꯔꯤꯕ ꯁ꯭ꯀꯤꯝ ꯀꯔꯤ ꯀꯔꯤ ꯂꯩꯕꯒꯦ ꯈꯔꯗꯪ ꯊꯝꯕꯤꯌꯨ꯫ Department of Horticulture and Soil Conservationꯒꯤ ꯃꯈꯥꯗ ꯀꯦꯁ꯭ꯌꯨ ꯅꯠ ꯗꯤꯕꯦꯂꯞꯃꯦꯟꯠ ꯑꯣꯐꯤꯁ ꯖꯤꯔꯤꯕꯥꯝ ꯑꯁꯤ 1957ꯗ ꯂꯤꯡꯈꯠꯄꯤꯈꯤ꯫ ꯃꯇꯝ ꯑꯗꯨꯗ ꯐꯥꯔꯝ ꯑꯁꯤꯒꯤ ꯃꯃꯤꯡꯁꯤ ꯄ꯭ꯔꯣꯖꯦꯅꯤ ꯑꯣꯔꯆꯥꯔꯗ ꯀꯝ ꯅꯔꯁꯔꯤ ꯍꯥꯏꯅ ꯀꯧꯔꯝꯃꯤ꯫ ꯃꯇꯝ ꯁꯥꯡꯅ ꯍꯥꯏꯔꯤꯕ ꯐꯥꯔꯝ ꯑꯣꯐꯤꯁ ꯑꯁꯤꯗꯒꯤ ꯆꯥꯔ ꯃꯈꯜ ꯀꯌꯥ ꯄꯨꯊꯣꯛꯇꯨꯅ ꯃꯃꯤꯡ ꯆꯠꯄ ꯐꯥꯔꯝ ꯑꯃ ꯑꯣꯏꯅ ꯃꯅꯤꯄꯨꯔꯒꯤ ꯅꯣꯡꯆꯨꯞ ꯆꯤꯗꯥꯏꯗ ꯃꯁꯦꯛ ꯃꯉꯥꯜ ꯊꯣꯛꯅ ꯂꯩꯔꯛꯂꯤ꯫ ꯃꯇꯝꯒꯤ ꯃꯇꯨꯡ ꯏꯟꯅ 1977-78ꯇ ꯀꯦꯁ꯭ꯌꯨ ꯅꯠ ꯄ꯭ꯂꯥꯟꯇꯦꯁꯟ ꯁ꯭ꯀꯤꯝꯒꯤ ꯃꯈꯥꯗ ꯃꯅꯤꯄꯨꯔ ꯒꯚꯔꯟꯃꯦꯟꯠꯀꯤ ꯐꯥꯔꯝ ꯑꯁꯤ ꯄꯥꯛꯊꯣꯛ ꯆꯥꯎꯊꯣꯛꯇꯨꯅ ꯀꯦꯁ꯭ꯌꯨ ꯅꯠ ꯗꯤꯕꯦꯂꯞꯃꯦꯟꯠ ꯐꯥꯔꯝ ꯍꯥꯏꯅ ꯈꯪꯅꯔꯛꯄ ꯍꯧꯈꯤ꯫ ꯃꯇꯝ ꯑꯗꯨꯗꯒꯤ ꯍꯧꯅ ꯆꯍꯤ ꯂꯤꯁꯥꯡꯁꯤꯠꯅ ꯀꯦꯁ꯭ꯌꯨ ꯅꯠ ꯀꯥꯖꯨ ꯃꯔꯥꯡ ꯀꯥꯏꯅ ꯄꯨꯊꯣꯛꯇꯨꯅ ꯃꯅꯤꯄꯨꯔ ꯑꯃꯗꯤ ꯑꯁꯥꯝꯒꯤ ꯀꯥꯆꯤꯟ ꯀꯣꯌꯥ ꯊꯨꯡꯅ ꯃꯃꯤꯡ ꯆꯠꯂꯛꯈꯤ꯫ ꯃꯄꯥꯟ ꯂꯝꯒꯤ ꯚꯤꯖꯤꯇꯔ ꯀꯌꯥ ꯂꯥꯛꯄꯤꯈꯤ꯫ ꯄꯤꯛꯅꯤꯛ ꯁ꯭ꯄꯣꯠ ꯑꯣꯏꯅ ꯃꯤꯌꯥꯝꯒꯤ ꯌꯦꯡꯐꯝ ꯑꯣꯏꯅ ꯂꯩꯔꯛꯈꯤ꯫ ꯃꯇꯝ ꯁꯥꯡꯅ ꯆꯥꯎꯈꯠ ꯂꯝꯖꯦꯜꯗ ꯆꯪꯁꯤꯜꯂꯝꯕ ꯐꯥꯔꯝ ꯑꯁꯤ ꯏꯈꯪ ꯈꯪꯍꯧꯗꯅ ꯆꯍꯤ 15-20ꯒꯤ ꯃꯃꯥꯡꯗꯒꯤ ꯁ꯭ꯀꯤꯝ ꯑꯁꯤ ꯃꯔꯥꯏ ꯆꯥꯏꯊꯔꯛꯄ ꯍꯧꯔꯛꯈꯤ꯫ ꯃꯁꯥꯒꯤ ꯂꯩꯖꯔꯝꯕ ꯌꯥꯝꯂꯕ ꯂꯝ ꯑꯌꯥꯝꯕ ꯄ꯭ꯔꯥꯏꯚꯦꯇꯥꯏꯖꯦꯁꯟ ꯑꯣꯏꯅ ꯂꯧꯁꯤꯟꯅꯈ꯭ꯔꯦ꯫ ꯃꯆꯤꯠ ꯈꯔꯅ ꯌꯥꯁꯅ ꯂꯧꯁꯤꯟꯈ꯭ꯔꯦ꯫ ꯍꯧꯖꯤꯛ ꯐꯥꯔꯝ ꯑꯁꯤꯒꯤ ꯇꯁꯦꯡ ꯇꯁꯦꯡꯅ ꯄꯇꯥ ꯑꯣꯏꯅ 20.116 ꯍꯦꯛꯇꯔ ꯈꯛ ꯂꯩꯍꯧꯔꯤ꯫ ꯂꯦꯝꯍꯧꯔꯤꯕ ꯂꯝ ꯈꯔ ꯑꯁꯤꯗ ꯏꯟꯗꯤꯌꯥꯗ ꯈ꯭ꯋꯥꯏꯗꯒꯤ ꯊꯥꯛ ꯋꯥꯡꯅ ꯂꯩꯔꯤꯕ ꯀꯦꯁ꯭ꯌꯨ ꯅꯠ ꯑꯐꯕ ꯃꯈꯜꯒꯤ ꯚꯦꯔꯥꯏꯇꯤ ꯃꯥꯗꯔ ꯄ꯭ꯂꯥꯟꯠ ꯈꯔ ꯍꯤꯡꯍꯧꯔꯤ꯫ ꯂꯣꯏꯅꯅ CDPꯒꯤ ꯃꯈꯥꯗ ꯀꯣꯀꯣꯅꯠ ꯁꯤꯗꯂꯤꯡꯁ, ꯑꯇꯩ ꯆꯥꯔꯁꯤꯡ ꯃꯔꯥꯡ ꯀꯥꯏꯅ ꯅꯔꯁꯔꯤ ꯁꯦꯝꯗꯨꯅ ꯂꯩꯔꯤ꯫ ꯃꯇꯝ ꯃꯇꯝꯒꯤ ꯑꯣꯏꯕ MIDHꯀꯤ ꯃꯈꯥꯗ ꯄꯥꯏꯈꯠꯄ ꯌꯥꯕ ꯁ꯭ꯀꯤꯝ ꯀꯌꯥ ꯄꯥꯏꯈꯠꯂꯤ꯫ PMKSYꯒꯤ ꯃꯈꯥꯗ ꯄꯥꯏꯈꯠꯄ ꯌꯥꯕ ꯁ꯭ꯀꯤꯝ ꯀꯌꯥ ꯄꯥꯏꯈꯠꯇꯨꯅ ꯐꯥꯔꯝ ꯑꯁꯤ ꯑꯃꯨꯛ ꯍꯟꯅ ꯆꯥꯎꯈꯠꯅꯕ ꯃꯔꯤ ꯂꯩꯅꯕ ꯑꯣꯐꯤꯁꯀꯤ ꯃꯤꯑꯣꯏꯁꯤꯡꯅ ꯍꯣꯠꯅꯔꯤ꯫ ꯍꯤꯔꯝ ꯑꯁꯤꯗ ꯃꯔꯤ ꯂꯩꯅꯕ ꯀꯟꯁꯔꯟ ꯃꯤꯅꯤꯁꯇꯔ ꯑꯃꯗꯤ ꯃꯅꯤꯄꯨꯔꯒꯤ ꯏꯀꯥꯏ ꯈꯨꯝꯅꯉꯥꯏ ꯃꯁꯛ ꯑꯣꯏꯔꯕ ꯆꯤꯐ ꯃꯤꯅꯤꯁꯇꯔꯅ ꯑꯃꯨꯛꯀ ꯍꯦꯟꯅ ꯑꯀꯟꯕ ꯃꯤꯠꯌꯦꯡ ꯆꯪꯕꯤꯗꯨꯅ ꯍꯥꯏꯔꯤꯕ ꯀꯦꯁꯅꯠ ꯗꯤꯕꯂꯞꯃꯦꯟ ꯐꯥꯔꯝ ꯑꯁꯤꯕꯨ ꯌꯦꯡꯁꯤꯟꯕꯤꯗꯨꯅ ꯆꯥꯎꯈꯠ ꯂꯝꯖꯦꯜꯗ ꯃꯥꯡꯖꯤꯟ ꯊꯥꯅꯕ ꯍꯣꯠꯅꯕꯤꯌꯨ ꯍꯥꯏꯅ ꯅꯣꯜꯂꯨꯛꯆꯔꯤ꯫ ꯂꯣꯏꯅꯅ Department of Horticulture and Soil Conservation, Cashew Nut Development Officeꯅ ꯖꯤꯔꯤꯕꯥꯝ ꯄ꯭ꯔꯖꯥꯒꯤ ꯍꯧꯈꯤꯕ ꯆꯍꯤ ꯈꯔ ꯑꯁꯤꯗ ꯁ꯭ꯀꯤꯝ ꯀꯌꯥ ꯄꯥꯏꯈꯠꯇꯨꯅ ꯂꯥꯛꯂꯤ꯫ ꯁ꯭ꯀꯤꯝꯁꯤꯡ ꯑꯗꯨꯒꯤ ꯃꯅꯨꯡꯗ PMKSY ꯑꯃꯗꯤ MIDHꯀꯤ ꯃꯈꯥꯗ ꯄꯦꯛ ꯍꯥꯎꯁ, ꯄꯣꯟ, ꯁꯦꯠ ꯅꯦꯠ, ꯔꯕꯤ ꯀ꯭ꯔꯣꯞ ꯑꯃꯗꯤ ꯈꯔꯤꯞ ꯀ꯭ꯔꯣꯞ ꯄ꯭ꯔꯖꯥ ꯃꯤꯌꯥꯝꯗ ꯐꯪꯍꯟꯗꯨꯅ ꯂꯥꯛꯂꯤ꯫ ꯂꯣꯏꯅꯅ ꯃꯐꯝ ꯀꯌꯥꯗ ꯑꯦꯋꯥꯔꯅꯦꯁ ꯄ꯭ꯔꯣꯒ꯭ꯔꯥꯝ ꯄꯥꯡꯊꯣꯛꯇꯨꯅ ꯂꯥꯛꯂꯤ꯫ ꯃꯃꯥꯡꯗ ꯋꯥꯇꯔ ꯄꯝꯞ ꯁꯦꯠ ꯀꯌꯥ ꯄ꯭ꯔꯖꯥꯁꯤꯡꯗ ꯌꯦꯟꯊꯣꯛꯇꯨꯅ ꯂꯥꯛꯂꯤ꯫ ꯍꯟꯗꯛ ꯆꯍꯤ 2023ꯒꯤ ꯁꯦꯀꯦꯟ ꯏꯟꯁꯇꯣꯜꯃꯦꯟꯠꯀꯤ ꯁꯝꯃꯔ ꯁꯤꯗ ꯂꯧꯕꯤꯅꯤꯡꯕ, ꯂꯣꯏꯅꯅ MIDHꯀꯤ ꯕꯦꯅꯤꯐꯤꯁꯔꯤ ꯑꯣꯏꯕꯤꯅꯤꯡꯕ ꯃꯤꯑꯣꯏꯁꯤꯡꯅ ꯀꯦꯁꯅꯠ ꯗꯤꯕꯂꯞꯃꯦꯟ ꯑꯣꯐꯤꯁꯇ ꯃꯥꯔꯆꯀꯤ ꯇꯥꯡ 15 ꯐꯥꯎꯕꯗ ꯑꯥꯙꯥꯔ, ꯂꯦꯟ ꯗꯣꯀꯨꯃꯦꯟ, ꯂꯣꯏꯅꯅ ꯕꯦꯡꯛ ꯑꯦꯀꯥꯎꯟꯠ ꯁꯕꯃꯤꯠ ꯇꯧꯕꯤꯗꯨꯅ ꯕꯦꯅꯤꯐꯤꯁꯔꯤ ꯑꯣꯏꯕꯒꯤ ꯈꯨꯗꯣꯡꯆꯥꯕ ꯂꯧꯕꯤꯗꯨꯅ ꯆꯥꯎꯈꯠ ꯂꯝꯕꯤꯗ ꯃꯥꯡꯖꯤꯟ ꯊꯥꯕ ꯂꯝꯗꯝ ꯑꯃ ꯑꯣꯏꯍꯜꯂꯁꯤ ꯍꯥꯏꯅ ꯄꯥꯎꯖꯦꯜ ꯑꯁꯤ ꯄꯤꯖꯔꯤ꯫ ꯑꯩꯅ ꯍꯧꯖꯤꯛ ꯎꯅꯖꯒꯗꯧꯔꯤꯕꯁꯤꯅ ꯀꯦꯁꯅꯠ ꯗꯤꯕꯂꯞꯃꯦꯟ ꯑꯣꯐꯤꯁꯀꯤ ꯕꯦꯅꯤꯐꯤꯁꯔꯤ ꯑꯃ ꯑꯣꯏꯔꯕ ꯑꯗꯨꯒꯨꯝꯕ ꯃꯤꯑꯣꯏ ꯑꯃꯅꯤ꯫ ꯃꯤꯡꯒ ꯂꯩꯐꯝꯒ ꯑꯃꯨꯛꯇꯪ ꯍꯥꯏꯕꯤꯌꯨ꯫ ꯏꯁꯥꯒꯤ ꯃꯤꯡ ꯈꯦꯇ꯭ꯔꯤꯃꯌꯨꯝ ꯄ꯭ꯔꯦꯝꯗꯥꯁ ꯁꯤꯡ, ꯂꯩꯐꯝꯅ ꯑꯩꯈꯣꯏꯒꯤ ꯕꯤꯗ꯭ꯌꯥꯅꯒꯔ ꯃꯌꯥꯏ ꯂꯩꯀꯥꯏꯗꯒꯤꯅꯤ꯫ ꯖꯤꯔꯤꯕꯥꯝ ꯗꯤꯁꯇ꯭ꯔꯤꯛ ꯑꯁꯤꯒꯤ ꯑꯩꯈꯣꯏꯒꯤ ꯃꯌꯥꯏ ꯑꯣꯏꯕ ꯄ꯭ꯔꯣꯄꯔꯗ ꯂꯩꯔꯤꯕ ꯂꯩꯀꯥꯏ ꯑꯃꯅꯤ꯫ ꯐꯥꯔꯝ ꯑꯁꯤꯒꯤ ꯕꯦꯅꯤꯐꯤꯁꯔꯤ ꯑꯃ ꯑꯣꯏꯅꯕ ꯍꯣꯠꯅꯕꯗ ꯀꯔꯤ ꯀꯔꯤ ꯃꯊꯧ ꯇꯥꯈꯤ? ꯊꯣꯏꯗꯣꯛꯄ ꯌꯥꯝꯅ ꯋꯥꯅ ꯍꯣꯠꯅꯕ ꯍꯥꯏꯕꯗꯨꯃꯛꯇꯤ ꯑꯩꯍꯥꯛꯀꯤ ꯑꯣꯏꯅꯗꯤ ꯑꯣꯏꯖꯈꯤꯗ꯭ꯔꯦ, ꯃꯔꯝꯗꯤ ꯑꯩ ꯏꯁꯥꯒꯤ ꯂꯩꯖꯔꯤꯕ ꯂꯝ ꯑꯁꯤ ꯑꯩꯅ ꯍꯣꯠꯅꯖꯗꯅ ꯃꯃꯥꯡꯗꯒꯤꯁꯨ ꯁꯤꯒꯨꯝꯕ ꯐꯦꯁꯤꯂꯤꯇꯤ ꯑꯃ ꯂꯥꯛꯀꯅꯤ ꯍꯥꯏꯕꯒꯤ ꯄꯥꯎꯁꯦ ꯑꯩꯅ ꯃꯃꯥꯡꯗ ꯇꯥꯈꯤꯕꯗꯒꯤ ꯑꯩꯅ ꯐꯤꯁꯔꯤ ꯑꯃ ꯁꯦꯝꯃꯒꯦ ꯍꯥꯏꯕꯒꯤ ꯃꯐꯝꯁꯦ ꯑꯩꯅ ꯁꯦꯝꯃꯒ ꯂꯩꯖꯔꯤꯉꯩ ꯃꯇꯝꯗꯨꯗ CDO ꯑꯣꯐꯤꯁꯇꯒꯤ ꯁꯨꯃꯥꯏꯅ ꯑꯁꯤꯒꯨꯝꯕ ꯁ꯭ꯀꯤꯝ ꯑꯃ ꯂꯥꯛꯑꯦ ꯍꯥꯏꯅ ꯄꯥꯎꯁꯦ ꯑꯃ ꯇꯥꯕꯗꯒꯤ ꯑꯩꯅ ꯍꯣꯠꯅꯖꯗꯅ ꯇꯧꯕꯤꯔꯤꯕ ꯃꯌꯥꯝꯗꯣ ꯄꯦꯟꯕꯤꯗꯅ ꯃꯣꯏꯅ ꯄꯥꯎ ꯄꯤꯕꯤꯔꯛꯄꯗꯒꯤ ꯑꯩꯅ ꯍꯣꯠꯅꯖꯔꯒ ꯑꯣꯐꯤꯁꯇ ꯆꯠꯂꯒ ꯇꯥꯟꯅꯖꯕꯗꯒꯤ ꯑꯩꯒꯤ ꯑꯥꯙꯥꯔ ꯀꯥꯔꯗ, ꯄꯥꯟ ꯀꯥꯔꯗ, ꯑꯩꯒꯤ ꯏꯁꯥꯒꯤ ꯃꯤꯡ, ꯑꯩꯒꯤ ꯂꯝꯒꯤ ꯗꯤꯇꯦꯜꯁ ꯃꯌꯥꯝꯁꯦ ꯄꯤꯕꯤꯔꯕ ꯃꯇꯨꯡꯗ ꯃꯈꯣꯏꯅ ꯂꯥꯛꯄꯤꯗꯨꯅ ꯁꯔꯚꯦ ꯇꯧꯕꯤꯔꯕ ꯃꯇꯨꯡꯗ ꯑꯩꯒꯤꯁꯤꯃꯗꯤ ꯌꯥꯔꯅꯤ ꯍꯥꯏꯕ ꯑꯃ ꯍꯥꯏꯔꯕ ꯃꯇꯨꯡꯗ ꯁ꯭ꯀꯤꯝꯁꯤꯃ ꯍꯥꯞꯄꯤꯔꯛꯄꯅꯤ꯫ ꯍꯧꯖꯤꯛ ꯐꯥꯎꯕꯗ ꯕꯦꯅꯤꯐꯤꯁꯔꯤ ꯑꯃ ꯑꯣꯏꯅ ꯀꯔꯤ ꯀꯔꯤ ꯈꯨꯗꯣꯡꯆꯥꯕꯗꯤ ꯐꯪꯂꯕꯒꯦ? ꯍꯥꯏꯕꯗ ꯌꯥꯝꯅ ꯆꯥꯎꯊꯣꯛꯅꯤꯡꯉꯥꯏꯅꯤ꯫ ꯑꯩꯈꯣꯏ ꯖꯤꯔꯤꯕꯥꯝꯒꯤ ꯑꯣꯏꯅꯗꯤ ꯑꯁꯤꯒꯨꯝꯕ ꯁ꯭ꯀꯤꯝ ꯑꯁꯤ ꯒꯣꯔꯃꯦꯟꯒꯤ ꯁꯥꯏꯠꯇꯒꯤ ꯑꯗꯨꯛꯀꯤ ꯃꯇꯤꯛ ꯂꯥꯛꯑꯒꯁꯨ ꯀꯅꯥꯒꯨꯝꯕ ꯈꯔꯅ ꯍꯥꯏꯇꯥꯔꯦ, ꯅꯣꯂꯦꯖ ꯂꯩꯇꯕ ꯑꯁꯤꯒꯨꯝꯕ ꯀꯌꯥ, ꯀꯥꯟꯅꯕ ꯀꯌꯥ ꯂꯥꯛꯏ ꯍꯥꯏꯕꯁꯦ ꯈꯪꯗꯕꯗꯒꯤ ꯉꯁꯤ ꯐꯥꯎꯕꯗ ꯁ꯭ꯀꯤꯝ ꯑꯁꯦ ꯂꯧꯗꯕꯁꯨ ꯀꯌꯥ ꯑꯃꯁꯨ ꯌꯥꯎꯔꯝꯃꯤ, ꯑꯣꯐꯤꯁꯀ ꯑꯩꯈꯣꯏꯒꯤ ꯑꯣꯐꯤꯁꯥꯔꯁꯤꯡ ꯀꯌꯥ ꯎꯅꯕ ꯃꯇꯝꯗ꯫ ꯑꯗꯨꯕꯨ ꯑꯩꯈꯣꯏꯒ ꯑꯣꯐꯤꯁꯥꯔꯒ ꯋꯥꯔꯤꯁꯦ ꯁꯥꯟꯅꯔꯕ ꯃꯇꯨꯡꯗ ꯃꯈꯣꯏꯅ ꯁꯤꯒꯨꯝꯕ ꯈꯨꯗꯣꯡꯆꯥꯕꯁꯤꯡ ꯑꯁꯤ ꯃꯈꯥ ꯇꯥꯅꯁꯨ ꯑꯗꯨꯝ ꯂꯧꯕꯤꯅꯕꯁꯨ ꯑꯗꯨꯝ ꯃꯌꯥꯝꯗꯁꯨ ꯄꯥꯎ ꯄꯤꯕꯤꯅꯕ ꯍꯥꯏꯔꯛꯏ꯫ ꯍꯣꯠꯅꯃꯤꯟꯅꯁꯤ꯫ ꯑꯩꯈꯣꯏ ꯑꯁꯤꯒꯨꯝꯕ ꯀꯌꯥ, ꯁ꯭ꯀꯤꯝ ꯑꯃ ꯂꯥꯛꯄꯁꯦ ꯒꯣꯔꯃꯦꯟꯒꯤ ꯁꯥꯏꯠꯇꯁꯨ ꯑꯗꯨꯛꯀꯤ ꯑꯉꯝꯕ ꯊꯕꯛ ꯑꯃ, ꯑꯣꯐꯤꯁꯀꯤ ꯁꯥꯏꯠꯇꯒꯤ CM, ꯍꯧꯖꯤꯛꯀꯤ ꯑꯣꯅꯔꯦꯕꯜ N Biren ꯁꯤꯡ ꯃꯤꯡ ꯑꯣꯏꯅ ꯄꯟꯖꯔꯕꯗ, CMꯅ ꯑꯁꯤꯒꯨꯝꯕ ꯄ꯭ꯔꯖꯥꯒꯤ ꯑꯣꯏꯕ ꯕꯦꯅꯤꯐꯤꯁꯔꯤ ꯃꯌꯥꯝꯒꯤ ꯑꯗꯨꯛꯀꯤ ꯃꯇꯤꯛ ꯀꯥꯟꯅꯕ ꯄꯤꯔꯤꯕ ꯃꯁꯦ ꯂꯧꯍꯧꯗꯕ, ꯈꯨꯗꯣꯡꯆꯥꯗꯕ ꯀꯌꯥ ꯂꯧꯍꯧꯗꯕꯁꯦ ꯃꯥꯡꯖꯕꯅꯤ꯫ ꯂꯥꯛꯏꯕ ꯁ꯭ꯀꯤꯝꯁꯤꯃ ꯀꯥꯟꯅꯕꯁꯤꯃ ꯂꯧꯍꯧꯁꯤ, ꯍꯣꯠꯅꯕꯤꯌꯨ, ꯃꯤ ꯑꯣꯏꯅꯕ ꯅꯣꯡꯃꯒꯤ ꯑꯩꯈꯣꯏꯒꯤ ꯍꯣꯠꯅꯕ ꯌꯥꯕ ꯂꯩꯔꯤꯕ ꯑꯩꯈꯣꯏꯒꯤ ꯁ꯭ꯇꯦꯖ ꯑꯁꯦ, ꯄ꯭ꯂꯦꯠꯐꯣꯝ ꯑꯁꯦ ꯃꯥꯡꯍꯜꯂꯣꯏꯁꯤ ꯍꯥꯏꯅ ꯑꯣꯐꯤꯁꯀꯤ ꯁꯥꯏꯠꯇꯒꯤꯁꯨ ꯇꯥꯛꯄꯤꯔꯒ ꯇꯝꯕꯤꯔꯛꯄ ꯃꯇꯨꯡꯗ ꯑꯩ ꯏꯁꯥꯅꯁꯨ ꯍꯣꯠꯅꯖꯔꯒ ꯁ꯭ꯀꯤꯝꯁꯤꯃ ꯊꯥꯔꯕ ꯃꯇꯨꯡꯗ ꯑꯩ ꯁꯦꯟꯐꯝ ꯒꯣꯔꯃꯦꯟꯒꯤ ꯁꯥꯏꯠꯇꯒꯤ ꯐꯪꯉꯤ꯫ ꯑꯁꯤꯒꯤ ꯐꯪꯉꯤꯕ ꯁꯦꯟꯐꯝꯁꯤꯒꯤ ꯃꯅꯨꯡꯗ ꯑꯩꯈꯣꯏꯅ ꯒꯣꯔꯃꯦꯟꯒꯤ ꯁꯥꯏꯠꯇꯒꯤꯁꯨ ꯑꯩꯈꯣꯏꯅ ꯄꯤꯔꯛꯏꯕ ꯁꯦꯟꯐꯝꯁꯤꯡ ꯑꯁꯤ ꯑꯩꯈꯣꯏꯅ ꯑꯗꯨꯛꯀꯤ ꯃꯇꯤꯛ ꯀꯥꯟꯅꯕ ꯍꯥꯏꯕꯗꯣ ꯑꯩꯈꯣꯏꯗꯗꯤ, ꯕꯦꯅꯤꯐꯤꯁꯔꯤ ꯑꯩꯈꯣꯏꯗꯗꯤ ꯑꯣꯏꯔꯕꯅꯦ꯫ ꯁꯕꯁꯤꯗꯤ ꯑꯣꯏꯅꯁꯨ ꯄꯩꯁꯥ ꯈꯔ ꯑꯩꯈꯣꯏꯅꯁꯨ ꯍꯟꯖꯔꯛꯏ ꯒꯣꯔꯃꯦꯟꯒꯤ ꯁꯥꯏꯠꯇꯒꯤ꯫ ꯑꯗꯣ ꯂꯣꯏꯁꯤꯜꯂꯛꯄꯁꯤꯗ, ꯀꯦꯁꯣꯅꯠ ꯗꯤꯕꯂꯞꯃꯦꯟ ꯑꯣꯐꯤꯁ ꯑꯁꯤ ꯍꯦꯟꯅ ꯃꯄꯨꯡ ꯐꯥꯕ ꯐꯥꯔꯝ ꯑꯃ ꯑꯣꯏꯍꯟꯅꯕ ꯍꯣꯠꯅꯕꯗ ꯀꯔꯤ ꯀꯔꯤꯗꯤ ꯐꯥꯔꯃꯔ ꯑꯃ ꯑꯣꯏꯅ ꯇꯧꯍꯟꯅꯤꯡꯕꯒꯦ? ꯐꯥꯔꯃꯔ ꯑꯃ ꯑꯣꯏꯅꯗꯤ ꯒꯣꯔꯃꯦꯟꯗ ꯑꯩ ꯀꯦꯁꯣꯅꯠ ꯗꯤꯕꯂꯞꯃꯦꯟ ꯑꯣꯐꯤꯁ ꯑꯃ ꯂꯩꯔꯤꯕꯅꯤꯅ ꯖꯤꯔꯤꯕꯥꯝꯒꯤ ꯁꯥꯏꯠꯀꯤ ꯑꯣꯏꯅ ꯑꯄꯤꯜꯁꯦ ꯑꯣꯐꯤꯁꯇ ꯑꯣꯏꯅꯁꯨ ꯇꯧꯅꯤꯡꯉꯤ꯫ ꯑꯗꯨꯕꯨ ꯈ꯭ꯋꯥꯏꯗꯒꯤ ꯍꯦꯟꯅ ꯑꯄꯤꯜ ꯇꯧꯖꯅꯤꯡꯕꯗꯤ ꯑꯩꯈꯣꯏꯒꯤ ꯍꯧꯖꯤꯛ ꯍꯧꯖꯤꯛ ꯄꯥꯜꯂꯤꯕ ꯁꯔꯀꯥꯔ, BJP ꯁꯔꯀꯥꯔꯅ ꯂꯤꯗ ꯇꯧꯔꯤꯕ ꯑꯩꯈꯣꯏꯒꯤ ꯑꯣꯅꯔꯦꯕꯜ CM N Biren ꯁꯤꯡꯗꯁꯨ ꯔꯤꯀ꯭ꯋꯦꯁ ꯑꯝꯇꯪ ꯇꯧꯖꯅꯤꯡꯉꯤ꯫ ꯃꯔꯝꯗꯤ ꯖꯤꯔꯤꯕꯥꯝ ꯑꯁꯤ ꯑꯗꯨꯛꯀꯤ ꯃꯇꯤꯛ ꯈ꯭ꯋꯥꯏꯗꯒꯤ ꯁꯣꯟꯊꯅ ꯂꯩꯔꯤꯕ ꯗꯤꯁꯇ꯭ꯔꯤꯛ ꯑꯃꯅꯤ꯫ ꯗꯤꯁꯇ꯭ꯔꯤꯛ ꯑꯁꯤꯗ ꯑꯩꯈꯣꯏꯅ ꯇꯧꯕ ꯌꯥꯕ ꯍꯥꯟꯅ ꯃꯥꯡꯖꯧꯅꯅ, ꯍꯥꯟꯅ ꯆꯥꯎꯈꯠꯇ꯭ꯔꯦ ꯍꯥꯏꯕ ꯃꯇꯝꯗꯨꯗ ꯑꯩꯈꯣꯏꯅ ꯀꯦꯁꯅꯠ ꯗꯤꯕꯂꯞꯃꯦꯟ ꯑꯣꯐꯤꯁꯇ ꯂꯩꯔꯝꯂꯤꯕ ꯁ꯭ꯀꯤꯝꯁꯤꯡ ꯍꯧꯖꯤꯛꯇꯤ ꯎꯗꯕ꯭ꯔꯥ ꯍꯥꯏꯅ ꯑꯩꯈꯣꯏꯅ ꯈꯟꯖꯩ꯫ ꯃꯔꯝꯗꯤ ꯃꯇꯝꯗꯨꯗ ꯑꯣꯐꯤꯁ ꯑꯁꯤꯒꯤ ꯊ꯭ꯔꯨꯗ ꯂꯩꯀꯥꯏꯁꯤꯒꯤ, ꯑꯩꯅ ꯍꯦꯛ ꯍꯤꯡꯉꯤꯕ ꯂꯩꯀꯥꯏꯃꯛꯁꯤꯗ ꯑꯣꯐꯤꯁꯁꯨ ꯂꯩꯔꯤꯕꯅꯤ꯫ ꯂꯩꯀꯥꯏꯁꯤꯃꯒꯤ ꯑꯍꯜ ꯂꯃꯟꯁꯤꯡ ꯀꯌꯥ ꯂꯦꯕꯔ ꯑꯣꯏꯔꯤ꯫ ꯂꯩꯀꯥꯏꯁꯤꯃꯛꯀꯤ ꯅꯠꯇꯕꯗ ꯖꯤꯔꯤꯕꯥꯝꯒꯤ ꯃꯐꯝ ꯑꯇꯣꯞ ꯑꯇꯣꯞꯄ ꯀꯌꯥꯗꯒꯤ ꯂꯦꯕꯔ ꯀꯌꯥ ꯂꯩꯗꯨꯅ ꯁꯤꯒꯤ ꯗꯤꯕꯂꯞꯃꯦꯟ CDOꯒꯤ ꯑꯣꯐꯤꯁ ꯑꯁꯤꯗ ꯑꯩꯈꯣꯏꯅ ꯃꯌꯥꯝꯒꯤ ꯍꯤꯡꯕ ꯌꯥꯕꯒꯤ ꯂꯝꯕꯤ ꯑꯃꯁꯨ ꯂꯩꯔꯝꯃꯕꯅꯤ꯫ ꯃꯇꯝ ꯑꯗꯨꯗ ꯃꯇꯝ ꯃꯇꯝꯒꯤ ꯑꯣꯏꯕ ꯀꯦꯁꯅꯠ ꯑꯩꯈꯣꯏꯒꯤ ꯆꯥꯔꯥ, ꯂꯦꯕꯨ ꯈꯪꯗꯦ, ꯌꯣꯡꯆꯥꯛ ꯈꯪꯗꯦ, ꯌꯨꯕꯤ ꯈꯪꯗꯦ, ꯆꯥꯔꯥ ꯃꯈꯜ ꯀꯌꯥꯒꯤ ꯄꯨꯊꯣꯛꯇꯨꯅ ꯊꯪꯅꯔꯕ ꯑꯁꯥꯝ, ꯑꯩꯈꯣꯏꯅ ꯍꯦꯛ ꯎꯖꯕꯗ ꯊꯪꯅꯔꯤꯕ ꯑꯁꯥꯝ ꯁ꯭ꯇꯦꯠ ꯑꯁꯤꯗꯒꯤ ꯐꯥꯎꯕꯗ ꯑꯇꯣꯞꯄ ꯁ꯭ꯇꯦꯠꯇꯒꯤ ꯂꯥꯛꯑꯒ ꯌꯦꯡꯖꯐꯝ, ꯂꯧꯖꯐꯝ ꯃꯌꯥꯝꯒꯤ ꯄꯣꯠꯁꯤꯃ ꯑꯩꯈꯣꯏ ꯖꯤꯔꯤꯕꯥꯝꯗ ꯄꯨꯊꯣꯛꯏꯁꯤꯃ ꯄ꯭ꯔꯗꯛꯁꯦ ꯐꯩ ꯈꯜꯂꯒ ꯖꯤꯔꯤꯕꯥꯝꯗ ꯇꯥꯡꯖꯔꯒ ꯍꯤꯡꯉꯝꯕꯒꯤ ꯐꯤꯕꯝ ꯑꯃ ꯐꯥꯎꯕ ꯂꯩꯔꯝꯃꯤ꯫ ꯑꯗꯨꯕꯨ ꯍꯧꯖꯤꯛꯇꯤ ꯑꯗꯨꯒꯤ ꯀꯟꯗꯤꯁꯟꯗꯣ ꯃꯥꯡꯈꯤꯕ꯭ꯔꯥ ꯍꯥꯏꯅ ꯑꯩꯈꯣꯏꯅ ꯈꯟꯖꯩ꯫ ꯑꯗꯨꯅ ꯑꯩꯈꯣꯏꯅ ꯒꯣꯔꯃꯦꯟꯗ ꯑꯩꯈꯣꯏꯅ ꯔꯤꯀ꯭ꯋꯦꯁ ꯇꯧꯖꯅꯤꯡꯕꯗꯤ, ꯂꯩꯔꯤꯕ ꯑꯣꯐꯤꯁ ꯑꯁꯤ ꯈꯤꯇꯪ ꯃꯉꯥꯜ ꯊꯣꯛꯅ ꯍꯥꯟꯅ ꯆꯥꯎꯈꯠꯂꯝꯗꯦ ꯍꯥꯏꯕ ꯃꯇꯝꯗꯨꯅ ꯑꯃꯨꯛ ꯍꯦꯟꯅ ꯍꯥꯟꯅ ꯄ꯭ꯔꯗꯛ ꯄꯨꯊꯣꯛꯄ ꯉꯝꯃꯝꯃꯤ꯫ ꯑꯗꯨꯕꯨ ꯍꯧꯖꯤꯛꯇꯤ ꯆꯥꯎꯈꯠꯂꯛꯑꯦ ꯍꯥꯏꯔꯒ ꯑꯣꯐꯤꯁ ꯑꯁꯤ ꯆꯥꯎꯊꯣꯛꯄꯒꯨꯝꯕ, ꯑꯣꯐꯤꯁ ꯑꯃ ꯂꯩꯔꯒꯁꯨ ꯃꯌꯥꯝꯅꯁꯨ ꯁꯤ ꯈꯨꯗꯣꯡꯆꯥꯕ ꯀꯌꯥ ꯐꯪꯗꯕ, ꯑꯣꯐꯤꯁꯀꯤ ꯁꯥꯏꯠꯇꯒꯤꯁꯨ ꯄꯣꯠ ꯀꯩꯒꯨꯝꯕ ꯂꯦꯕꯔ ꯈꯪꯗꯦ, ꯑꯃ ꯈꯪꯗꯦ, ꯀꯔꯤꯒꯨꯝꯕ ꯑꯃꯠꯇ ꯄꯨꯊꯣꯛꯄ ꯉꯝꯃꯛꯇꯕꯒꯤ, ꯂꯩꯔꯛꯇꯕꯒꯤ ꯐꯤꯕꯝ ꯑꯃ ꯂꯩꯔꯛꯄꯁꯦ ꯌꯥꯝ ꯅꯨꯡꯉꯥꯏꯖꯗꯦ꯫ ꯑꯗꯨꯅ ꯃꯇꯝ ꯃꯇꯝꯒꯤ ꯑꯣꯏꯕ ꯄ꯭ꯔꯗꯛꯁꯤꯡ ꯄꯨꯊꯣꯛꯄ ꯉꯝꯕ ꯍꯥꯏꯕꯁꯦ ꯂꯦꯕꯔ ꯃꯇꯤꯛ ꯆꯥꯅ ꯂꯩꯕ ꯑꯃ ꯗꯔꯀꯥꯔ ꯇꯥꯏ꯫ ꯑꯗꯨꯅ ꯖꯤꯔꯤꯕꯥꯝꯒꯤ ꯑꯣꯐꯤꯁ ꯏꯅꯥꯛꯇ ꯂꯩꯔꯕꯅꯤꯅ ꯑꯣꯐꯤꯁ ꯑꯁꯤꯗ ꯑꯩꯈꯣꯏꯅ ꯔꯤꯀ꯭ꯋꯦꯁ ꯇꯧꯖꯕꯅꯤ꯫ ꯑꯗꯨꯕꯨ ꯃꯦꯟ ꯑꯣꯏꯅꯗꯤ ꯄꯥꯜꯂꯤꯕ ꯒꯣꯔꯃꯦꯟ ꯑꯁꯤꯗꯁꯨ ꯑꯩꯈꯣꯏꯅ ꯐꯥꯔꯃꯔ ꯑꯣꯏꯅ, ꯑꯦꯁ ꯑꯦ ꯕꯦꯅꯤꯐꯤꯁꯔꯤ ꯑꯃ ꯑꯣꯏꯅ ꯔꯤꯀ꯭ꯋꯦꯁ ꯇꯧꯖꯅꯤꯡꯕꯗꯤ, ꯃꯇꯤꯛ ꯆꯥꯅ ꯑꯣꯐꯤꯁ ꯑꯁꯤꯕꯨ ꯁꯦꯝꯒꯠꯄꯤꯗꯨꯅ ꯖꯤꯔꯤꯕꯥꯝꯒꯤ ꯑꯣꯏꯕ, ꯖꯤꯔꯤꯕꯥꯝꯗ ꯂꯩꯕ ꯐꯥꯔꯃꯔꯁꯤꯡꯗ ꯒꯣꯔꯃꯦꯟꯒꯤ ꯁꯥꯔꯚꯤꯁꯃꯛ ꯐꯪꯗ꯭ꯔꯒꯁꯨ ꯑꯣꯐꯤꯁ ꯑꯁꯤꯒꯤ ꯊ꯭ꯔꯨꯗ ꯃꯤꯑꯣꯏ ꯆꯥ ꯀꯌꯥ ꯑꯃ ꯑꯁꯤꯒꯨꯝꯕ ꯊꯕꯛ ꯐꯪꯉꯒ ꯑꯁꯨꯃꯥꯏꯅ ꯍꯤꯡꯉꯦ ꯍꯥꯏꯕꯒꯤ ꯆꯥꯎꯊꯣꯛꯅꯤꯡꯉꯥꯏ ꯑꯣꯏꯕ ꯑꯃ, ꯈꯨꯗꯣꯡꯆꯥꯕ ꯑꯃꯗꯨ ꯄꯤꯕꯤꯅꯕ ꯑꯩꯍꯥꯛꯅ ꯐꯥꯔꯃꯔ ꯑꯃ ꯑꯣꯏꯅ ꯔꯤꯀ꯭ꯋꯦꯁ ꯇꯧꯖꯔꯤ꯫ ꯊꯥꯒꯠꯆꯔꯤ꯫ ꯀꯦꯁꯅꯠ ꯗꯤꯕꯂꯞꯃꯦꯟ ꯑꯣꯐꯤꯁꯀꯤ ꯕꯦꯅꯤꯐꯤꯁꯔꯤ ꯑꯃ ꯑꯣꯏꯕꯤꯈ꯭ꯔꯕ ꯈꯦꯇ꯭ꯔꯤꯃꯌꯨꯝ ꯄ꯭ꯔꯦꯝꯗꯥꯁꯀ ꯎꯅꯖꯗꯨꯅ ꯋꯥꯔꯤ ꯋꯥꯇꯥꯏ ꯉꯥꯏꯍꯥꯛ ꯁꯥꯕꯒꯤꯗꯃꯛ ꯑꯃꯨꯛꯀ ꯍꯟꯅ ꯊꯥꯒꯠꯆꯔꯤ꯫ ꯑꯃꯁꯨꯡ ꯖꯤꯔꯤ ꯃꯤꯌꯥꯝꯅꯁꯨ ꯃꯇꯝ ꯃꯇꯝꯒꯤ ꯑꯣꯏꯅ ꯐꯥꯔꯝ ꯑꯁꯤꯒꯤ ꯃꯤꯌꯥꯝꯒꯤꯗꯃꯛ ꯄꯤꯔꯤꯕ ꯈꯨꯗꯣꯡꯆꯥꯕꯁꯤꯡ ꯂꯧꯃꯤꯟꯅꯁꯤ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯊꯣꯛꯆꯣꯝ ꯖꯣꯒꯦꯟꯗ꯭ꯔꯖꯤꯠ, ꯄꯨꯊꯣꯛꯄ ꯒꯤꯟ ꯒꯥꯡꯇꯦ, ꯇꯦꯡꯕꯥꯡꯕꯤ ꯖꯤꯕꯟꯂꯇꯥ ꯁꯔꯥꯡꯊꯦꯝ, ꯂꯤꯖꯈꯤꯕ ꯃꯥꯏꯕꯝ ꯗꯤꯖꯃꯅꯤ꯫